ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛ ꯅꯣꯟꯅ ꯈꯨꯔꯨꯝꯖꯔꯤ. ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯃꯥꯡꯊꯛꯇ ꯇꯥꯍꯟꯖꯈꯤꯕ ꯃꯅꯤꯄꯨꯔꯤ ꯍꯣꯔꯔ ꯁ꯭ꯇꯣꯔꯤ ꯕ꯭ꯔꯤꯖꯤꯠꯇꯒꯤ ꯃꯍꯩ ꯍꯥꯏꯔꯤꯕ ꯋꯥꯔꯤ ꯑꯗꯨꯒꯤ 15 ꯁꯨꯕ ꯑꯔꯣꯏꯕ ꯇꯥꯡꯀꯛ ꯃꯌꯥꯝꯗ ꯈꯨꯗꯣꯜ ꯇꯝꯖꯔꯤ. ꯃꯇꯧ ꯑꯁꯨꯝꯅ ꯕ꯭ꯔꯤꯖꯤꯠꯇꯅ ꯍꯦꯛ ꯃꯥꯡꯈꯤꯕꯒ ꯂꯦꯝꯍꯧꯔꯤꯕ ꯃꯣꯍꯟ ꯍꯣꯏꯒꯤ ꯀꯥꯡꯕꯨ ꯑꯗꯨꯅ ꯀꯔꯤꯅꯣꯍꯦ ꯍꯥꯏꯗꯨꯅ ꯑꯃꯒ ꯀꯣꯏꯔꯦꯡ ꯂꯩꯗꯨꯅ ꯌꯦꯡꯅꯩ. ꯐꯅ ꯀꯨꯏꯅ ꯊꯣꯛꯂꯛꯇ꯭ꯔꯕꯗ ꯃꯈꯣꯏꯗꯣ ꯃꯐꯝ ꯃꯁ꯭ꯋꯥꯏꯗꯒꯤ ꯕ꯭ꯔꯤꯖꯤꯠꯇ ꯑꯗꯨꯝ ꯃꯥꯡꯈ꯭ꯔꯦ ꯍꯥꯏꯕ ꯈꯪꯕꯗꯒꯤ ꯃꯐꯝ ꯑꯗꯨ ꯊꯥꯗꯣꯛꯇꯨꯅ ꯃꯌꯨꯝ ꯂꯣꯝꯗ ꯍꯟꯅꯔꯁꯤ ꯍꯥꯏꯗꯨꯅ ꯍꯟꯅꯔꯛꯂꯤ. ꯅꯥꯀꯜ ꯑꯃꯗꯅ ꯀꯝꯗꯧꯔꯤ? ꯕ꯭ꯔꯤꯖꯤꯠꯇ ꯃꯥꯅ ꯇꯧꯒꯗꯕ ꯊꯕꯛꯁꯤꯡ ꯄꯥꯡꯊꯣꯛꯄ ꯂꯣꯏꯔꯤ. ꯉꯁꯥꯏ ꯃꯈꯩ ꯃꯣꯍꯟ ꯍꯣꯏꯒꯤ ꯀꯥꯡꯕꯨꯅ ꯐꯥꯗꯨꯅ ꯄꯨꯗꯨꯅ ꯆꯠꯂꯤꯕ ꯑꯗꯨꯗꯤ ꯕ꯭ꯔꯤꯖꯤꯠꯇꯅ ꯊꯥꯗꯣꯛꯇꯨꯅ ꯊꯝꯕ ꯃꯍꯥꯛꯀꯤ ꯂꯥꯏ ꯑꯗꯨꯅ ꯑꯣꯟꯕ ꯑꯗꯨꯒꯨꯝꯂꯕ ꯕ꯭ꯔꯤꯖꯤꯠꯇꯒꯤ ꯁꯛꯇꯝꯅꯤ. ꯑꯗꯨꯒ ꯃꯌꯨꯝꯗ ꯂꯩꯍꯧꯔꯤꯕ ꯕ꯭ꯔꯤꯖꯤꯠꯇ ꯑꯗꯨꯕꯨꯅ ꯁꯣꯝꯗ ꯃꯣꯍꯟꯒꯤ ꯃꯆꯥꯅꯨꯄꯥ ꯑꯗꯨꯕꯨ ꯂꯧꯁꯤꯟꯅꯕꯒꯤꯗꯃꯛꯇ ꯂꯩꯋꯥ ꯇꯤꯟꯋꯥ ꯀꯌꯥ ꯇꯧꯗꯨꯅ ꯃꯥꯒꯤ ꯃꯍꯩ ꯁꯤꯖꯤꯟꯅꯗꯨꯅ ꯌꯥꯝꯅ ꯀꯟꯅ ꯊꯋꯥꯏ ꯆꯤꯡꯅꯅꯕ ꯍꯣꯠꯅꯔꯤ. ꯇꯧꯒꯗꯕꯨ ꯃꯣꯍꯟꯒꯤ ꯃꯆꯥꯅꯨꯄꯥ ꯑꯗꯨꯗ ꯀꯔꯤꯒꯨꯝꯕ ꯑꯃꯠꯇ ꯆꯪꯕ ꯉꯝꯗꯅꯕ ꯍꯥꯏꯗꯨꯅ ꯑꯃꯥꯏꯕ ꯒꯨꯞꯇꯅ ꯇꯧꯈꯤꯕ ꯑꯗꯨꯅ ꯃꯣꯍꯟꯅ ꯇꯧꯔꯤꯕ ꯈꯨꯗꯤꯡꯃꯛ ꯑꯗꯣ ꯑꯔꯦꯝꯕ ꯇꯥꯔꯦ. ꯃꯁꯤꯗꯒꯤꯗꯤ ꯕ꯭ꯔꯤꯖꯤꯠꯇꯁꯨ ꯎꯄꯥꯏ ꯂꯩꯇ꯭ꯔꯗꯨꯅ ꯃꯍꯥꯛ ꯏꯃꯨꯡꯂꯣꯝꯗ ꯄꯔꯞ ꯆꯪꯂꯛꯏ. ꯃꯁꯤꯒꯤ ꯃꯇꯨꯡ ꯅꯥꯀꯜ ꯑꯃꯗꯅ ꯀꯝꯗꯧꯔꯤ? ꯕ꯭ꯔꯤꯖꯤꯠꯇꯕꯨ ꯐꯥꯔꯒ ꯄꯨꯔꯤꯕꯅꯤ ꯍꯥꯏꯗꯨꯅ ꯄꯨꯔꯨꯕ ꯃꯣꯍꯟ ꯑꯃꯗꯤ ꯃꯈꯣꯏꯒꯤ ꯀꯥꯡꯕꯨ ꯑꯗꯣ ꯌꯨꯝꯂꯣꯝꯗ ꯍꯜꯂꯛꯂꯦ. ꯃꯇꯝ ꯑꯗꯨꯗ ꯃꯈꯣꯏ ꯃꯌꯥꯝꯗꯣ ꯑꯃꯒ ꯋꯥꯔꯤ ꯁꯥꯅꯩ. ꯃꯣꯍꯟꯗꯤ ꯇꯨꯝꯕ ꯑꯗꯨꯃꯛ ꯆꯪꯈ꯭ꯔꯤ. ꯃꯣꯍꯟꯒ ꯊꯕꯛ ꯆꯠꯃꯤꯟꯅꯔꯨꯕ ꯃꯍꯥꯛꯀꯤ ꯈꯣꯡꯒꯨꯔꯣꯏꯁꯤꯡ ꯑꯗꯨꯅ ꯀꯔꯤꯅꯣ ꯉꯁꯤꯒꯤ ꯃꯑꯣꯡ ꯑꯗꯨꯕꯨ? ꯀꯔꯝꯍꯥꯏꯅ ꯇꯧꯔꯤꯕꯖꯥꯠꯅꯣ? ꯅꯠꯇꯦ, ꯕ꯭ꯔꯤꯖꯤꯠꯇꯁꯤꯕꯨ ꯃꯥꯡꯕ ꯉꯝꯕꯒꯤ ꯁꯛꯇꯤꯒ ꯂꯩꯔꯕꯖꯥꯠꯂꯣ? ꯃꯌꯥꯝꯗꯣ ꯑꯃꯒ ꯄꯉꯥꯡꯗ ꯉꯥꯡꯅꯩ. ꯑꯁꯨꯝꯅ ꯇꯧꯗꯨꯅ ꯅꯨꯃꯤꯠ ꯑꯗꯨꯃ ꯍꯧꯈ꯭ꯔꯦ. ꯃꯊꯪꯒꯤ ꯅꯣꯡꯉꯥꯜꯂꯛꯂꯦ. ꯃꯇꯝ ꯑꯗꯨꯗ ꯕ꯭ꯔꯤꯖꯤꯠꯇ ꯃꯥꯡꯒꯣꯜꯗ ꯐꯝꯂꯒ ꯋꯥꯈꯜ ꯑꯁꯨꯝ ꯈꯜꯂꯤ. ꯃꯇꯝ ꯑꯗꯨꯗ ꯅꯨꯡꯊꯤꯜ ꯆꯥꯏꯕꯤꯅ ꯀꯔꯤ ꯇꯧꯔꯕꯒꯦ ꯍꯥꯏꯗꯨꯅ ꯍꯪꯉꯤ. ꯕ꯭ꯔꯤꯖꯤꯠꯇ ꯅꯨꯡꯊꯤꯜ ꯆꯥꯏꯕꯤꯗ ꯌꯥꯝꯅ ꯃꯨꯟꯅ ꯆꯥꯒꯗꯧꯕ ꯌꯦꯡꯉꯤ. ꯃꯇꯝ ꯑꯗꯨꯗ ꯅꯨꯡꯊꯤꯜ ꯆꯥꯏꯕꯤꯅ ꯀꯩꯗꯧꯔꯒꯦ ꯍꯥꯏꯔꯒ ꯑꯗꯥꯃꯨꯟꯅ ꯌꯦꯡꯉꯤꯗꯨꯕꯨ ꯀꯔꯤꯒꯤꯅꯣ? ꯕ꯭ꯔꯤꯖꯤꯠꯇꯅ ꯍꯥꯏ, ꯑꯩꯈꯣꯏꯒꯤ ꯈꯨꯜꯒꯤ ꯂꯥꯏꯕꯨꯡꯗ ꯅꯪ ꯍꯧꯖꯤꯛꯃꯛ ꯂꯥꯏ ꯈꯨꯔꯨꯝꯕ ꯆꯠꯇꯕ ꯌꯥꯗ꯭ꯔꯦ ꯍꯩ. ꯋꯥꯐꯝ ꯑꯗꯨ ꯇꯥꯕꯗ ꯅꯨꯡꯊꯤꯜ ꯆꯥꯏꯕꯤꯅ ꯀꯔꯤꯅꯣ ꯈꯪꯍꯥꯏ ꯈꯪꯖꯤꯜ ꯍꯥꯏꯔꯛꯂꯤꯕꯁꯤꯕꯣ? ꯀꯩꯗꯧꯕ ꯆꯠꯀꯗꯧꯔꯤꯕꯅꯣ? ꯀꯅꯥꯒꯤꯗꯃꯛꯇ ꯂꯥꯏ ꯈꯨꯔꯨꯝꯒꯗꯧꯔꯤꯕꯅꯣ? ꯕ꯭ꯔꯤꯖꯤꯠꯇꯅ ꯍꯥꯏ, ꯑꯩ ꯍꯥꯏꯒꯦꯁꯦ. ꯅꯪꯅ ꯂꯥꯏ ꯈꯨꯔꯨꯝꯕ ꯆꯠꯄ ꯃꯇꯝꯗ ꯃꯣꯍꯟ ꯍꯥꯏꯔꯤꯕ ꯅꯨꯄꯥ ꯑꯗꯨꯒꯤ ꯃꯆꯥꯅꯨꯄꯥ ꯑꯃꯗꯤ ꯃꯆꯥꯅꯨꯄꯥꯗꯨꯒꯤ ꯃꯃꯥꯟꯅꯕ ꯃꯈꯣꯏ ꯑꯃꯅꯤ ꯂꯥꯛꯀꯅꯤ. ꯃꯇꯝ ꯑꯗꯨꯗ ꯅꯍꯥꯛꯅ ꯏꯔꯥꯡ ꯇꯧꯁꯟꯒꯗꯕꯅꯤ. ꯑꯗꯨꯗꯨꯒ ꯃꯈꯣꯏꯕꯨ ꯅꯪꯒꯤ ꯅꯨꯡꯁꯤ ꯂꯥꯡꯒ ꯊꯨꯍꯟꯒꯗꯕꯅꯤ. ꯃꯗꯨꯒꯤ ꯃꯇꯨꯡꯗ ꯃꯈꯣꯏꯒꯤ ꯃꯈ꯭ꯋꯥꯡꯗ ꯀꯤꯔꯤꯕ ꯖꯟꯇ꯭ꯔꯗꯣ ꯅꯍꯥꯛꯅ ꯂꯧꯊꯣꯛꯈꯤꯒꯗꯕꯅꯤ. ꯃꯗꯨꯒꯤ ꯖꯟꯇ꯭ꯔꯗꯨ ꯌꯥꯎꯕꯅ ꯃꯔꯝ ꯑꯣꯏꯔꯒ ꯃꯈꯣꯏꯒꯤ ꯃꯁꯥꯗ ꯑꯩꯅ ꯀꯔꯤꯒꯨꯝꯕ ꯑꯃꯠꯇ ꯊꯥꯖꯤꯟꯕ ꯉꯝꯗ꯭ꯔꯦ. ꯃꯔꯝ ꯑꯗꯨꯅ ꯅꯪꯅ ꯎꯄꯥꯏ ꯑꯃ ꯇꯧꯔꯒ ꯃꯈ꯭ꯋꯥꯡꯗ ꯀꯤꯔꯤꯕ ꯖꯟꯇ꯭ꯔꯁꯤꯡ ꯑꯗꯣ ꯂꯧꯊꯣꯛꯀꯗꯕꯅꯤꯀꯣ. ꯋꯥꯐꯝ ꯑꯗꯨ ꯇꯥꯕꯗ ꯅꯨꯡꯊꯤꯜ ꯆꯥꯏꯕꯤꯅ ꯀꯔꯤꯅꯣ ꯍꯥꯏꯔꯤꯕꯁꯤꯕꯣ? ꯅꯠꯇꯦꯅꯤ, ꯅꯪꯒꯤ ꯊꯕꯛꯇꯨꯕꯨ ꯄꯥꯡꯊꯣꯛꯅꯕꯒꯤꯗꯃꯛꯇ ꯑꯩꯅ ꯃꯤꯒꯤ ꯃꯀꯥꯗ ꯅꯨꯡꯁꯤꯕ ꯁꯥꯔꯨꯕ ꯍꯥꯏꯕꯁꯤꯕꯨ ꯍꯧꯅꯔꯤꯕ꯭ꯔꯣ? ꯍꯥꯏ, ꯃꯇꯝꯅꯅꯤ. ꯑꯐꯕ ꯊꯕꯛ ꯑꯃ ꯇꯧꯒꯦ ꯍꯥꯏꯔꯕꯗꯤ ꯀꯔꯤꯒꯨꯝꯕ ꯈꯔꯁꯨ ꯄꯥꯡꯊꯣꯛꯄ ꯇꯥꯕꯅꯤ. ꯑꯗꯨꯅ ꯅꯍꯥꯛ ꯍꯧꯖꯤꯛꯃꯛ ꯂꯣꯏꯁꯜꯂꯣ. ꯂꯥꯏ ꯈꯨꯔꯨꯝꯕ ꯆꯠꯇꯕ ꯌꯥꯗꯕꯅꯤꯀꯣ. ꯋꯥꯍꯩ ꯈꯔ ꯍꯥꯏꯔꯝꯂꯒ ꯕ꯭ꯔꯤꯖꯤꯠꯇ ꯄꯔꯞ ꯊꯣꯡꯒꯥꯟ ꯊꯣꯛꯈꯤ. ꯃꯗꯨꯒꯤ ꯃꯇꯨꯡ ꯅꯨꯡꯊꯤꯜ ꯆꯥꯏꯕꯤꯁꯨ ꯕ꯭ꯔꯤꯖꯤꯠꯇꯅ ꯍꯥꯏꯔꯝꯕꯒꯤ ꯃꯇꯨꯡꯏꯟꯅ ꯃꯍꯥꯛꯁꯨ ꯂꯥꯏ ꯈꯨꯔꯨꯝꯕ ꯆꯠꯅꯅꯕ ꯁꯦꯝꯕ ꯁꯥꯕ ꯄꯨꯡꯂꯣꯏ ꯂꯣꯏꯔꯦ. ꯃꯗꯨꯒꯤ ꯃꯇꯨꯡꯗ ꯕ꯭ꯔꯤꯖꯤꯠꯇꯅ ꯁꯦ ꯑꯩꯅ ꯄꯨꯔꯛꯂꯤꯕ ꯊꯝꯕꯥꯜ ꯈꯔꯁꯤ ꯄꯥꯏꯔꯒ ꯅꯍꯥꯛ ꯆꯠꯈ꯭ꯔꯣ. ꯑꯁꯨꯝꯅ ꯍꯥꯏꯔꯒ ꯊꯝꯕꯥꯜ ꯈꯔ ꯄꯤꯔꯕꯗ ꯅꯨꯡꯊꯤꯜ ꯆꯥꯏꯕꯤꯁꯨ ꯍꯣꯏ ꯍꯥꯏꯗꯨꯅ ꯃꯍꯥꯛ ꯂꯥꯏꯕꯨꯡꯂꯣꯝꯗ ꯂꯥꯛꯂꯤ. ꯅꯨꯡꯊꯤꯜ ꯆꯥꯏꯕꯤꯅ ꯑꯁꯨꯝ ꯂꯥꯏꯕꯨꯡꯂꯣꯝꯗ ꯂꯥꯛꯄ ꯃꯇꯝꯗ ꯃꯣꯍꯟꯒꯤ ꯃꯆꯥꯅꯨꯄꯥ ꯑꯃꯗꯤ ꯃꯆꯥꯅꯨꯄꯥ ꯑꯗꯨꯒꯤ ꯃꯃꯥꯟꯅꯕ ꯃꯈꯣꯏꯁꯨ ꯃꯃꯥꯟꯅꯕ ꯈꯔꯒ ꯄꯨꯜꯂꯒ ꯂꯩꯔꯝꯂꯤ. ꯃꯇꯝ ꯑꯗꯨꯗ ꯅꯨꯡꯊꯤꯜ ꯆꯥꯏꯕꯤꯅꯁꯨ ꯎꯔꯤ. ꯃꯣꯍꯟ ꯍꯣꯏꯒꯤ ꯃꯆꯥꯅꯨꯄꯥ ꯑꯃꯗꯤ ꯃꯃꯥꯟꯅꯕꯁꯤꯡ ꯂꯩꯔꯤꯕꯗꯣ. ꯃꯇꯝ ꯑꯗꯨꯗ ꯅꯨꯡꯊꯤꯜ ꯆꯥꯏꯕꯤꯗꯣ ꯀꯔꯤꯁꯨ ꯈꯪꯗꯕ ꯁꯥꯗꯨꯅ ꯒꯝ ꯑꯗꯨꯝ ꯆꯠꯂꯤ. ꯑꯁꯨꯛꯀꯤ ꯃꯇꯤꯛ ꯐꯖꯔꯕ ꯅꯨꯡꯊꯤꯜ ꯆꯥꯏꯕꯤꯅ ꯂꯥꯏ ꯈꯨꯔꯨꯝꯕꯒꯤ ꯐꯤꯖꯣꯜ ꯁꯦꯠꯇꯨꯅ ꯃꯈꯨꯠꯇ ꯁꯦꯡꯒꯥ ꯑꯃꯗ ꯊꯝꯕꯥꯜꯁꯤꯡ ꯍꯥꯞꯇꯨꯅ ꯂꯥꯏ ꯈꯨꯔꯨꯝꯕ ꯆꯠꯂꯤꯕꯗꯨ ꯎꯕꯗ ꯃꯣꯍꯟꯒꯤ ꯃꯆꯥꯅꯨꯄꯥ ꯑꯃꯗꯤ ꯃꯈꯣꯏꯒ ꯃꯥꯟꯅꯕꯁꯤꯡ ꯅꯨꯡꯊꯤꯜ ꯆꯥꯏꯕꯤꯒꯤ ꯃꯇꯨꯡꯗ ꯇꯥꯟꯅꯔꯛꯂꯤ. ꯃꯇꯝ ꯑꯗꯨꯗ
ꯃꯣꯍꯟꯒꯤ ꯃꯆꯥꯅꯨꯄꯥ ꯑꯗꯨꯅ ꯅꯨꯡꯊꯤꯜ ꯆꯥꯏꯕꯤꯗ ꯀꯔꯤ ꯃꯤꯡ ꯀꯧꯕꯒꯦ ꯍꯥꯏꯗꯨꯅ ꯍꯪꯂꯩ꯫ ꯃꯈꯣꯏꯗꯤ ꯅꯨꯡꯊꯤꯜ ꯆꯥꯏꯕꯤꯁꯦ ꯂꯩꯁꯥꯕꯤꯅꯤ ꯍꯥꯏꯗꯨꯅ ꯈꯜꯂꯤꯕꯅꯤ, ꯑꯗꯨꯒ ꯕ꯭ꯔꯤꯖꯤꯠꯇꯒꯤ ꯄꯥꯎꯇꯥꯛ ꯃꯇꯨꯡ ꯏꯟꯅ ꯅꯨꯡꯊꯤꯜ ꯆꯥꯏꯕꯤꯁꯨ ꯂꯩꯁꯥꯕꯤ ꯁꯥꯗꯨꯅ ꯆꯠꯂꯤꯕꯅꯤ꯫ ꯃꯇꯝ ꯑꯗꯨꯗ ꯅꯨꯡꯊꯤꯜ ꯆꯥꯏꯕꯤꯅ ꯃꯍꯥꯛꯀꯤ ꯃꯃꯤꯡ ꯄꯣꯡꯍꯥꯏ ꯍꯦꯛꯇ ꯍꯥꯏꯖꯜꯂꯤ꯫ ꯑꯁꯨꯝꯅ ꯑꯁꯨꯝ ꯏꯟꯅꯔꯛꯄꯅ ꯂꯥꯏꯕꯨꯡ ꯌꯧꯔꯕꯗ ꯅꯨꯡꯊꯤꯜ ꯆꯥꯏꯕꯤꯗꯣ ꯂꯥꯏꯕꯨꯡꯗ ꯂꯥꯏ ꯈꯨꯔꯨꯝꯂꯤ꯫ ꯂꯥꯏ ꯈꯨꯔꯨꯝꯂꯒ ꯊꯣꯛꯂꯛꯄꯗ ꯃꯣꯍꯟ ꯍꯣꯏꯒꯤ ꯃꯆꯥꯅꯨꯄꯥ ꯑꯗꯨꯁꯨ ꯉꯥꯏꯔꯒ ꯑꯗꯨꯃꯛ ꯂꯩꯔꯝꯂꯦ꯫ ꯑꯁꯨꯝꯅ ꯇꯧꯗꯨꯅ ꯅꯨꯡꯊꯤꯜ ꯆꯥꯏꯕꯤꯗꯣ ꯂꯥꯏ ꯈꯨꯔꯨꯝꯕ ꯆꯠꯄ ꯑꯗꯨꯗ ꯕ꯭ꯔꯤꯖꯤꯠꯇꯅ ꯍꯥꯏꯔꯛꯈꯤꯕ ꯊꯕꯛ ꯑꯗꯨꯃꯛ ꯄꯥꯡꯊꯣꯛꯇꯨꯅ ꯃꯣꯍꯟ ꯍꯣꯏꯒꯤ ꯃꯆꯥꯅꯨꯄꯥꯁꯤꯡ ꯑꯗꯨꯒ ꯅꯨꯡꯁꯤꯅꯅ ꯋꯥꯔꯤ ꯁꯥꯟꯅꯔꯤ꯫ ꯃꯇꯝ ꯑꯗꯨꯗ ꯃꯣꯍꯟꯒꯤ ꯃꯆꯥꯅꯨꯄꯥ ꯑꯃꯗꯤ ꯃꯃꯥꯟꯅꯕꯁꯤꯡ ꯑꯗꯨꯅ ꯅꯨꯡꯊꯤꯜ ꯆꯥꯏꯕꯤꯁꯤ ꯅꯉꯣꯟꯗ ꯌꯥꯔ ꯃꯥꯜꯂꯦ ꯍꯥꯏꯗꯨꯅ ꯃꯈꯣꯏꯗꯣ ꯌꯥ ꯂꯥꯡꯗꯨꯅ ꯂꯩꯍꯧꯔꯤ꯫ ꯅꯨꯡꯊꯤꯜ ꯆꯥꯏꯕꯤꯗꯤ ꯌꯨꯝꯂꯣꯝꯗ ꯑꯗꯨꯃꯛ ꯍꯜꯂꯛꯈꯤ꯫ ꯃꯇꯧ ꯑꯁꯨꯝꯅ ꯍꯧꯖꯤꯛꯇꯤ ꯅꯨꯡꯊꯤꯜ ꯆꯥꯏꯕꯤꯗꯣ ꯅꯤꯅꯤ ꯃꯔꯛ ꯍꯨꯝꯅꯤ ꯃꯔꯛ ꯂꯥꯏ ꯈꯨꯔꯨꯝꯕ ꯂꯥꯛꯄꯒꯤ ꯃꯤꯡꯗ ꯑꯁꯨꯝ उनरबा खंगनरबा वारी वताय असुम सानरबदुददी तपना तपना मखोय अनिदो नुसिनरकले नुंथल चाबिनदी मोहनगे मचानुपा मदी ममानबा अनिदा मोइथेम तौरिबनि हाइबसिदि मखोय खंगजब नति मतौ असुमना तौदुना नुंथल चाबिना मखोय अनिबु थाजा हलबा मतुंगदा मखोय अनिगिनी हाइदुना महाना थबक कया तौबा होरकली मखोय अनिना पामजबा फिजोन सिंग सेटपा अमति अफम अफम कयादा कोइबा लंगबा होरकली मतमर नुंथल चाबिना मोहनगे मचानुपादुदा हारिबसि नहागना कनामतदा आइगा कोइनै नुसिनै हाइबसे हाइदोकनु हाइदरमेली अदुगा मोहनगे मचानुपादुगी ममानबा अदुदसु नुंथल चाबिना नंगा आइगा कोइनै नुसिनै हाइबसे कनामतदा हाइदोकनु नंगे नमानबा अदुदा फावबा हाइदोकनु हाइदुना मेली मतौ असुमना नुंथल चाबिना नुंसिबगी लांग थाक्तुना मखोय अनिदा सिरिबा मख्वांगदा किरिबा जंत्रदो लौथोकनबा यामना कन्ना मोइथेम तौरकलै मतौ असुमना मोहनगे मचानुपा अमदी महाकी मचानुपागी ममानबा मखोय अनिगी मख्वांगदा किरिबा जंत्रदो नुंथल चाबिना मोइथेम तौदुना लौथोकी अदुबु मखोयदी करिमता खंगबजा नति लौथोकलिबदुगी मरम असुमना तौदुना जंत्रदो लौथोकिबा नुमितगिदी नुंथल चाबिदो मोहनगे मचानुपा अमदी ममानबा अनिदुगी मनाक्ता लाखिद्रे करी तौरबनो हाइबदुसु करिमता खंगखिद्रे नमितसे नुंथल चाबिना मोहनगे मचानुपा अमदी मचानुपादुगी ममानबा मखोय अनिगी मख्वांगदगी जंत्रदो लौथोक्तुना ब्रिजित्तदा पीबा नुमितनि मतम मरुदा ब्रिजित्तना नुंथल चाबिबु हाइनिंगाय लेतना थागतली मदुगी मतुंगदा ब्रिजित्ता नुवाना तुमजरुरो हाइदुना नुंथल चाबिबु नुमिदांग चाक nganta चाथोलबा मतुंगदा तुमहनख्रे ब्रिजित्ता माना तौगदबा थबक ngasiगी numitta loisilladuna नुंथल चाबिगी मनाक्तगी महाकसु चटख्रगे हाइदुना खल्लिबनि ब्रिजित्तदो मपालदा थोरकले अदुगा महाके लाइसनफम ओजिबा जगा अदुदा लाक्तुना तपना फमथरी अदुगी मतुंगदा लातोन अमदा महाकना पोलम चिरम खरसु चाइथोक्तुना थमलिबनि मदु लोरबा मतुंगदा ब्रिजित्तना महाकना पोरकलिबा जंत्रदो लोइनमक थुगाइरि अदुगा मदुगी मनुंगदा यावरिबा पोलम चिरम सिंग अदुसु फजना निंथिना हाइदोक्तुना थमलबनि अदुगा महाना सेम सादुना थमलिबा पोलम चिरम खरगा यानसिनदुना लेवा मंत्र कया सोनबा होरकले मतौ असुमना लेवा मंत्र खरा सोनबा होरकपदा असोमदा कमदौरी मोहनगे मचानुपा तो तुमलमबदगी मसादो बंग बंग सागलकले मदम मदुदा मोहनगे मचानुपा अदुना करिनोनि ngahon makhai kaimda tawrudrabani hauji amu horoklibasinna karmaina tawriba jano masigi amaiba gupta haibasina khoigi pabungdagi paisa lokthok paisaranaba matam kharagi oina hektamak phahanba aduga khara leraga amai ta horoi kaidori jano isasna sum sagalayusina wakaldi asumak khalli adubu kaidori jano hadna adumdi leiri aduma leirambadagi ikhang khanghaudana मोहनगे मचानुपा अदुगी मख्वांग अदुदा करिगुंबा अमना यानसिल्लकपा अमति यामना कन नंथरकदौना मख्वांग अदुदा चाइना फावरे अदुमना मख्वांग अदुदा यामना कन करिगुंबा पोट अमना खंगना नंथरकपन रगना यानसिल्लकपगी मवोंगदा तौरकपदुता मोहनगे मचानुपा अदो खंगलाव लावी अदुगा इस कैनो सिटी हादुना महाक थरो ओन बहरकले अदुमना मचानुपाना कन लाउखिबगी खोंजल अदु ताबदा
ꯇꯨꯝꯗꯨꯅ ꯂꯩꯔꯝꯕ ꯃꯣꯍꯣꯟ ꯑꯃꯗꯤ ꯃꯥꯒꯤ ꯅꯨꯄꯤ ꯑꯉꯥꯡꯁꯤꯡ ꯑꯗꯨꯒ ꯑꯇꯩ ꯑꯇꯩ ꯃꯤꯑꯣꯏꯁꯤꯡꯁꯨ ꯕꯨꯔꯨꯡ ꯆꯦꯟꯁꯤꯟꯅꯔꯛꯂꯤ꯫ ꯃꯇꯝ ꯑꯗꯨꯗ ꯃꯣꯍꯣꯟꯒꯤ ꯃꯆꯥꯅꯨꯄꯥ ꯑꯗꯨꯅ ꯂꯝꯌꯥꯏ ꯑꯗꯨꯗ "ꯀꯩꯅꯣꯝꯃ ꯇꯧꯔꯤ, ꯑꯩ ꯀꯩꯅꯣꯝꯃ ꯇꯧꯔꯤ, ꯉꯍꯥꯟꯋꯥꯏꯒꯤꯗꯣ ꯑꯃꯨꯛ ꯍꯧꯔꯛꯂꯦ, ꯑꯩꯒꯤ ꯈ꯭ꯋꯥꯡꯁꯦ ꯀꯅꯥꯒꯨꯝꯕ ꯑꯃꯅ ꯍꯤꯡꯊꯠꯊꯠꯂꯦ, ꯂꯩꯊꯠꯂꯛꯂꯦ" ꯍꯥꯏꯗꯨꯅ ꯀꯣꯏꯂꯥꯎ ꯂꯥꯎꯔꯛꯂꯤ꯫ ꯑꯗꯨꯝꯅ ꯇꯧꯔꯛꯄ ꯑꯗꯨꯗ ꯃꯣꯍꯣꯟꯅ ꯃꯥꯒꯤ ꯂꯩꯔꯤꯕ ꯃꯤꯁꯤꯡ ꯑꯗꯨꯗ ꯑꯃꯨꯛꯇꯪ ꯌꯦꯡꯗꯨꯅ ꯏꯪꯒꯤꯠ ꯑꯃ ꯄꯤꯈꯤ꯫ ꯏꯪꯒꯤꯠ ꯑꯗꯨꯅ ꯇꯥꯛꯂꯤꯕꯁꯤ ꯍꯧꯖꯤꯛꯃꯛ ꯕ꯭ꯔꯤꯖꯤꯠꯇꯒꯤ ꯃꯅꯥꯛꯇ ꯆꯠꯇꯨꯅ ꯃꯍꯥꯛ ꯍꯧꯖꯤꯛ ꯀꯔꯤ ꯇꯧꯔꯤꯕꯒꯦ ꯌꯦꯡꯉꯨꯆꯣ ꯍꯥꯏꯕꯒꯤ ꯏꯪꯒꯤꯠꯅꯤ꯫ ꯏꯪꯒꯤꯠ ꯈꯪꯂꯕ ꯃꯣꯍꯣꯟꯒꯤ ꯃꯍꯥꯛꯀꯤ ꯈꯣꯡꯕꯨꯔꯣꯏꯁꯤꯡ ꯑꯗꯨꯅ ꯕ꯭ꯔꯤꯖꯤꯠꯇꯒꯤ ꯃꯌꯨꯝꯗ ꯃꯈꯣꯏ ꯃꯌꯥꯝꯗꯣ ꯂꯥꯛꯂꯤ꯫ ꯕ꯭ꯔꯤꯖꯤꯠꯇꯁꯨ ꯈꯪꯏ ꯃꯣꯍꯣꯟꯒꯤ ꯃꯆꯥꯅꯨꯄꯥ ꯑꯗꯨꯗ ꯀꯔꯤꯒꯨꯝꯕ ꯑꯃ ꯍꯦꯛ ꯊꯣꯛꯂꯛꯄꯗ ꯃꯥꯒꯤ ꯃꯌꯨꯝꯗ ꯂꯥꯛꯀꯅꯤ ꯍꯥꯏꯕꯁꯤ꯫ ꯃꯔꯝ ꯑꯗꯨ ꯈꯪꯕꯅ ꯕ꯭ꯔꯤꯖꯤꯠꯇꯅ ꯃꯣꯍꯣꯟꯒꯤ ꯃꯆꯥꯅꯨꯄꯥ ꯑꯗꯣ ꯌꯥꯝꯅ ꯀꯨꯏꯅ ꯁꯥꯡꯅ ꯂꯥꯛꯅꯔꯝꯗ꯭ꯔꯦ꯫ ꯃꯣꯍꯣꯟꯒꯤ ꯃꯆꯥꯅꯨꯄꯥ ꯑꯗꯣ ꯃꯐꯝ ꯑꯗꯨꯋꯥꯏꯗ ꯀꯣꯏꯂꯥꯎ ꯂꯥꯎꯔꯤ, ꯃꯍꯥꯛꯀꯤ ꯃꯈ꯭ꯋꯥꯡ ꯑꯗꯣ ꯂꯩꯊꯠꯂꯛꯂꯤ, "ꯑꯩ ꯈꯥꯡꯕ ꯉꯝꯗ꯭ꯔꯦ" ꯍꯥꯏꯗꯨꯅ꯫ ꯑꯗꯨꯝꯅ ꯂꯥꯎꯔꯝꯕꯗꯒꯤ ꯃꯍꯥꯛꯀꯤ ꯃꯁꯥ ꯑꯗꯣ ꯃꯨꯁꯜꯂꯛꯂꯤ꯫ ꯑꯗꯨꯝꯅ ꯃꯨꯁꯟꯕꯇ ꯅꯠꯇꯅ ꯃꯍꯥꯛꯀꯤ ꯃꯃꯤꯠ ꯑꯗꯣ ꯍꯦꯟꯅ ꯂꯥꯎꯊꯣꯔꯛꯂꯤ꯫ ꯑꯗꯨꯒ "ꯃꯃꯤꯠ ꯀꯣꯊꯣꯛꯂꯦ" ꯍꯥꯏꯗꯨꯅ ꯂꯥꯎꯔꯒ ꯃꯁꯥ ꯃꯇꯣꯝꯇ ꯃꯁꯥꯒꯤ ꯃꯃꯤꯠ ꯑꯗꯣ ꯀꯣꯊꯣꯛꯆꯔꯤ꯫ ꯑꯗꯨꯝꯅ ꯇꯧꯔꯛꯄꯗꯨꯗ ꯃꯌꯥꯝꯅ ꯈꯥꯝꯅꯕ ꯍꯣꯠꯅꯔꯤ, ꯑꯗꯨꯕꯨ ꯀꯔꯤꯁꯨ ꯎꯄꯥꯏ ꯂꯩꯇ꯭ꯔꯤ꯫ ꯑꯗꯨꯝꯅ ꯇꯧꯔꯝꯕꯗꯒꯤ ꯃꯍꯥꯛꯀꯤ ꯃꯈꯨꯠꯅ ꯃꯁꯥꯗꯣ ꯄꯪꯈꯣꯠꯇ ꯈꯣꯠꯇꯣꯛꯆꯔꯤ꯫ ꯑꯗꯨꯒ ꯆꯩꯅꯥꯈꯣꯏꯅ ꯃꯉꯣꯟꯗ ꯐꯪꯂꯗꯨꯅ "ꯑꯩꯕꯨ ꯈꯣꯠꯇꯠꯂꯦ, ꯑꯩ ꯅꯥꯕꯅ ꯁꯤꯔꯦ" ꯍꯥꯏꯗꯨꯅ ꯀꯣꯏꯂꯥꯎ ꯂꯥꯎꯔꯤ꯫ ꯑꯗꯨꯝꯅ ꯂꯩꯔꯝꯕꯗꯒꯤ ꯃꯍꯥꯛꯀꯤ ꯃꯊꯕꯥꯛꯇ ꯃꯍꯥꯛꯀꯤ ꯈꯨꯇꯨꯝꯅ ꯃꯁꯥ ꯃꯇꯣꯝꯇ ꯍꯟꯖꯤꯟ ꯄꯪꯐꯨꯗ ꯐꯨꯖꯤꯟꯖꯔꯤ꯫ ꯑꯗꯨꯝꯅ ꯇꯧꯕꯗꯒꯤꯗꯤ ꯃꯁꯥ ꯃꯇꯣꯝꯇ ꯇꯧꯖꯕ ꯑꯗꯨꯗ ꯃꯣꯍꯣꯟꯒꯤ ꯃꯆꯥꯅꯨꯄꯥꯗꯣ ꯃꯐꯝ ꯑꯗꯨꯗ ꯇꯁꯦꯡꯅꯃꯛꯀꯤ ꯊꯕꯥꯛ ꯀꯥꯏꯗꯨꯅ ꯃꯐꯝ ꯑꯗꯨꯋꯥꯏꯗ ꯐ꯭ꯔꯪ ꯆꯣꯡꯗꯨꯅ ꯁꯤꯔꯤ꯫ ꯃꯗꯨ ꯎꯕꯗ ꯃꯣꯍꯣꯟꯗꯤ ꯄꯨꯡꯉꯛ ꯉꯛꯂꯤ꯫ ꯇꯧꯔꯤꯕꯁꯤꯡ ꯑꯁꯤ ꯕ꯭ꯔꯤꯖꯤꯠꯇꯅ ꯇꯧꯕ ꯅꯠꯇꯅꯗꯤ ꯀꯅꯥꯅꯁꯨ ꯇꯧꯕ ꯉꯝꯂꯣꯏ ꯍꯥꯏꯕꯁꯦ ꯃꯍꯥꯛ ꯈꯪꯂꯤꯕꯅꯤ꯫ ꯃꯔꯝ ꯑꯗꯨꯅ ꯌꯥꯝꯅ ꯁꯥꯎꯅ ꯑꯃꯥꯏꯕ ꯒꯨꯞꯇꯥꯕꯨ ꯀꯧꯔꯤ꯫ ꯅꯥꯀꯜ ꯑꯃꯗꯅ ꯀꯝꯗꯧꯔꯤ ꯕ꯭ꯔꯤꯖꯤꯠꯇꯒꯤ ꯃꯅꯥꯛꯇ ꯃꯣꯍꯣꯟ ꯍꯣꯏꯒꯤ ꯀꯥꯡꯕꯨ ꯆꯠꯈꯤꯕꯗꯣ ꯍꯧꯖꯤꯛ ꯌꯧꯔꯛꯂꯤ꯫ ꯑꯗꯨꯕꯨ ꯕ꯭ꯔꯤꯖꯤꯠꯇꯒꯤ ꯏꯃꯨꯡ ꯑꯗꯨꯗꯤ ꯏꯆꯤꯛ ꯆꯤꯛꯏ꯫ ꯃꯤ ꯀꯅꯥ ꯑꯃꯠꯇ ꯍꯧꯒꯠꯂꯒ ꯊꯕꯛ ꯇꯧꯗꯕꯒꯨꯝꯅ ꯈꯔ ꯆꯪꯁꯤꯜꯂꯒ ꯌꯦꯡꯁꯤ ꯍꯥꯏꯗꯨꯅ ꯃꯈꯣꯏꯁꯤꯡ ꯑꯗꯣ ꯄꯔꯞ ꯆꯪꯁꯤꯟꯗꯨꯅ ꯁꯤꯡꯒꯣꯡꯗꯒꯤ ꯌꯦꯡꯉꯤ꯫ ꯑꯗꯨꯕꯨ ꯏꯃꯨꯡ ꯑꯗꯨꯗ ꯂꯥꯏ ꯇꯤꯟ ꯈꯨꯔꯨꯝꯕ ꯑꯃꯗꯤ ꯂꯥꯏ ꯁꯥꯟꯅꯕꯒꯤ ꯊꯕꯛ ꯀꯔꯤꯝꯇ ꯇꯧꯗꯕꯗꯧꯅ ꯇꯧꯏ꯫ ꯃꯗꯨꯒꯤ ꯃꯇꯨꯡ "ꯀꯔꯤꯃꯇ ꯇꯧꯗꯦ ꯁꯤꯗꯤ" ꯍꯥꯏꯗꯨꯅ ꯃꯣꯍꯣꯟꯒꯤ ꯈꯣꯡꯒꯨꯔꯣꯏꯁꯤꯡ ꯑꯗꯣ ꯑꯃꯨꯛ ꯍꯜꯂꯛꯂꯦ꯫ ꯑꯗꯨꯒ ꯃꯣꯍꯣꯟꯗ ꯋꯥꯐꯝ ꯄꯨꯝꯅꯃꯛ ꯇꯝꯂꯤ꯫ ꯃꯈꯣꯏꯒꯤ ꯏꯃꯨꯡꯒꯗꯤ ꯀꯔꯤꯃꯇ ꯇꯧꯍꯧꯗꯦ, ꯇꯧꯔꯛꯂꯤꯕꯁꯦ ꯕ꯭ꯔꯤꯖꯤꯠꯇꯅ ꯃꯥꯟꯗꯦ ꯍꯥꯏꯔꯤ꯫ ꯑꯗꯨꯕꯨ ꯃꯣꯍꯣꯟꯅ ꯊꯥꯖꯕ ꯉꯝꯗꯦ꯫ ꯑꯃꯥꯏꯕ ꯒꯨꯞꯇꯥꯁꯨ ꯌꯧꯔꯛꯂꯦ꯫ ꯑꯗꯨꯒ "ꯀꯔꯤ ꯇꯧꯔꯕꯒꯦ, ꯀꯔꯤ ꯑꯃꯨꯛ ꯂꯩꯔꯕꯒꯦ" ꯍꯥꯏꯗꯨꯅ ꯍꯪꯂꯔꯤ꯫ ꯃꯇꯝ ꯑꯗꯨꯗ ꯃꯣꯍꯣꯟꯅ ꯌꯥꯝꯅ ꯁꯥꯎꯅ "ꯅꯪꯅ ꯑꯩꯒꯤ ꯏꯆꯥꯅꯨꯄꯥ ꯑꯁꯤꯗ ꯀꯩꯁꯨ ꯇꯧꯕ ꯉꯝꯗꯅꯕ ꯊꯕꯛ ꯇꯧꯈ꯭ꯔꯕꯅꯤ ꯍꯥꯏꯕꯗꯥꯏ, ꯑꯗꯨꯒ ꯇꯧꯔꯤꯕꯁꯤꯅ ꯀꯔꯤꯅꯣ" ꯍꯥꯏꯗꯨꯅ ꯆꯩꯔꯤ꯫ ꯋꯥꯐꯝ ꯑꯗꯨꯗ ꯒꯨꯞꯇꯥꯅ "ꯀꯔꯤꯅꯣ ꯍꯥꯏꯔꯤꯕꯁꯤꯕꯣ? ꯑꯩꯅ ꯇꯧꯈꯤꯕꯗꯨꯗꯤ ꯀꯅꯥ ꯑꯃꯠꯇꯅ ꯃꯍꯥꯛꯄꯨ ꯃꯥꯏꯊꯤꯕ ꯄꯤꯕ ꯉꯝꯂꯣꯏꯗꯕꯅꯤ꯫ ꯂꯥꯏ ꯇꯤꯟ ꯚꯨꯠ ꯄ꯭ꯔꯦꯠꯇꯤ ꯂꯥꯏꯔꯗꯅ ꯃꯥꯏꯕꯅ ꯊꯥꯔꯛꯄ ꯍꯤꯀꯥꯞ ꯇꯤꯟꯀꯥꯞ ꯐꯥꯎꯕ ꯆꯪꯗꯅꯕ ꯑꯩꯅ ꯑꯗꯨꯛ ꯋꯥꯅ ꯇꯧꯈꯤꯕꯗꯨꯕꯨ ꯀꯗꯥꯏ ꯆꯠꯈ꯭ꯔꯕ" ꯍꯥꯏꯗꯨꯅ ꯒꯨꯞꯇꯥꯅ ꯃꯣꯍꯣꯟꯒꯤ ꯃꯆꯥꯅꯨꯄꯥ ꯑꯗꯨꯒꯤ ꯃꯅꯥꯛꯇ ꯆꯪꯁꯤꯜꯂꯛꯂꯒ ꯃꯈ꯭ꯋꯥꯡꯗ ꯌꯦꯡꯂꯛꯄꯗꯗꯤ ꯖꯟꯇ꯭ꯔꯗꯣ ꯀꯤꯔꯝꯗ꯭ꯔꯤ꯫ ꯖꯟꯇ꯭ꯔ ꯀꯤꯔꯝꯗꯕ ꯑꯗꯨꯗ ꯑꯃꯥꯏꯕ ꯒꯨꯞꯇꯥꯅ "ꯑꯩꯅ ꯖꯟꯇ꯭ꯔꯗꯣ ꯃꯤꯀꯨꯞ ꯑꯃ ꯐꯥꯎꯕ ꯊꯥꯗꯣꯛꯀꯅꯨ ꯍꯥꯏꯔꯒ ꯀꯩꯗꯧꯕꯒꯤꯅꯣꯗꯤ ꯂꯧꯊꯣꯛꯂꯨꯔꯤꯕ? ꯍꯧꯖꯤꯛꯇꯤ ꯐꯔꯝꯃꯅꯤ, ꯍꯧꯖꯤꯛꯇꯤ ꯃꯥꯒꯤ ꯊꯋꯥꯏ ꯃꯥꯡꯂꯦꯗꯅ" ꯑꯗꯨꯝꯅ ꯍꯥꯏꯔꯛꯄꯗ ꯃꯣꯍꯣꯟꯅ ꯖꯟꯇ꯭ꯔꯁꯦ ꯀꯅꯥꯅ ꯂꯧꯊꯣꯛꯈꯤꯕ ꯖꯥꯠꯅꯣ, ꯃꯁꯥ ꯃꯇꯣꯝꯇ ꯂꯧꯊꯣꯛꯆꯔꯤꯕ ꯖꯥꯠꯂꯥ ꯍꯥꯏꯗꯨꯅ ꯃꯍꯥꯛꯁꯨ ꯀꯡꯉꯥꯎꯅꯗꯨꯅ ꯂꯩꯈꯤ꯫ ꯃꯇꯝ ꯑꯗꯨꯗ ꯃꯣꯍꯣꯟꯅ ꯑꯃꯥꯏꯕ ꯒꯨꯞꯇꯥꯗ ꯃꯍꯥꯛꯀꯤ ꯃꯀꯣꯛ ꯑꯁꯤꯕꯨ ꯉꯥꯎꯍꯜꯂꯒ ꯃꯥꯒꯤ ꯖꯟꯇ꯭ꯔꯗꯣ ꯊꯥꯗꯠꯈꯤꯕ ꯑꯣꯏꯔꯝꯒꯅꯤ ꯍꯥꯏꯔꯤ꯫ ꯑꯗꯨꯕꯨ ꯑꯃꯥꯏꯕ ꯒꯨꯞꯇꯥꯅ "ꯀꯔꯥꯏꯗꯒꯤ ꯀꯔꯥꯒꯤ ꯃꯟꯇ꯭ꯔꯅ ꯃꯍꯥꯛꯀꯤ ꯃꯀꯣꯛ ꯉꯥꯎꯍꯟꯒꯗꯧꯔꯤꯕꯅꯣ? ꯃꯥꯒꯤ ꯃꯁꯥꯗ ꯑꯗꯨꯒꯨꯝꯕ ꯑꯃꯠꯇ ꯆꯪꯗꯅꯕ, ꯃꯥꯒꯤ ꯃꯀꯣꯛ ꯉꯥꯎꯍꯟꯕ ꯉꯝꯗꯅꯕ, ꯃꯥꯒꯤ ꯃꯁꯥꯗ ꯀꯔꯤꯝꯇ ꯇꯧꯕ ꯉꯝꯗꯅꯕ ꯑꯩꯅ ꯀꯤꯔꯤꯕ ꯖꯟꯇ꯭ꯔꯅꯤ." ꯑꯗꯨꯝꯅ ꯃꯈꯣꯏꯅ ꯉꯥꯡꯅꯔꯤꯉꯩꯗ ꯄꯥꯎ ꯑꯃꯃꯨꯛ ꯂꯥꯛꯂꯤ꯫ ꯃꯗꯨꯗꯤ ꯃꯆꯥꯅꯨꯄꯥ ꯃꯣꯍꯣꯟꯒꯤ ꯃꯃꯥꯟꯅꯕ ꯑꯗꯨꯁꯨ ꯀꯩꯅꯣꯝꯃ ꯇꯧꯔꯦ ꯍꯥꯏꯗꯨꯅ ꯃꯌꯥꯝ ꯂꯥꯏꯀꯠꯅꯍꯧꯔꯤ ꯍꯥꯏꯕꯒꯤ ꯄꯥꯎ ꯑꯃ ꯇꯥꯔꯤ꯫ ꯋꯥꯐꯝ ꯑꯗꯨ ꯇꯥꯕꯗ ꯃꯣꯍꯣꯟꯅ ꯃꯥꯒꯤ ꯃꯆꯥꯅꯨꯄꯥꯒ ꯇꯤꯟꯅꯕ ꯃꯃꯥꯟꯅꯕ ꯑꯗꯨꯗ ꯐꯣꯜ ꯇꯧꯗꯨꯅ ꯀꯔꯝ ꯇꯧꯔꯤꯕꯅꯣ ꯍꯥꯏꯗꯨꯅ ꯃꯃꯥꯟꯅꯕ ꯑꯗꯨꯒꯤ ꯃꯄꯥꯗ ꯄꯥꯏꯔꯛꯄꯗꯒꯤ ꯋꯥꯔꯤ ꯁꯥꯟꯅꯔꯤ꯫ ꯃꯇꯝ ꯑꯗꯨꯗ ꯃꯣꯍꯣꯟꯅ ꯃꯆꯥꯅꯨꯄꯥꯗ ꯇꯧꯈꯤꯕ ꯑꯗꯨ ꯆꯞ ꯃꯥꯟꯅꯅ ꯍꯥꯏꯔꯨꯕꯗ ꯑꯁꯣꯝꯗꯒꯤꯁꯨ ꯃꯄꯥ ꯑꯗꯨꯅ "ꯑꯗꯨꯒ ꯆꯞ ꯃꯥꯟꯅꯅ ꯇꯧꯏ, ꯃꯃꯤꯠ ꯀꯣꯊꯣꯛꯆꯔꯤ, ꯑꯗꯨꯒ ꯃꯥꯒꯤꯅ ꯃꯌꯥꯅ ꯃꯥꯒꯤ ꯃꯈꯨꯠ ꯃꯁꯥ ꯃꯈꯣꯡ ꯄꯪꯆꯤꯛꯇ ꯆꯤꯛꯊꯠꯆꯩ" ꯍꯥꯏꯗꯨꯅꯁꯨ ꯇꯝꯂꯛꯂꯤ꯫ ꯑꯗꯨꯝꯅ ꯂꯩꯅꯔꯝꯕꯗꯒꯤꯗꯤ ꯑꯁꯣꯝꯗꯁꯨ ꯃꯆꯥꯅꯨꯄꯥꯗꯣ ꯂꯩꯈꯤꯗꯕꯒꯤ ꯀꯣꯏꯂꯥꯡ ꯂꯥꯡꯅꯔꯛꯂꯤ, ꯀꯞꯅ ꯂꯥꯎꯅꯕꯁꯨ ꯍꯧꯔꯛꯂꯤ꯫
ꯇꯧꯔꯤꯕ ꯑꯁꯤꯗ ꯁꯥꯎꯔꯕ ꯃꯣꯍꯣꯟ ꯑꯃꯗꯤ ꯃꯣꯍꯣꯟꯒꯤ ꯃꯆꯥꯅꯨꯄꯥ ꯑꯗꯨꯒꯤ ꯃꯃꯥꯟꯅꯕ ꯑꯗꯨꯒꯤ ꯃꯄꯥ ꯃꯈꯣꯏ ꯑꯅꯤꯃꯛ ꯕ꯭ꯔꯤꯖꯤꯠꯇꯒꯤ ꯃꯌꯨꯝꯗ ꯆꯠꯂꯒ ꯕ꯭ꯔꯤꯖꯤꯠꯇꯗꯣ ꯀꯧꯊꯣꯛꯂꯒ ꯍꯥꯠꯇꯣꯛꯂꯨꯔꯁꯤ ꯍꯥꯏꯅꯗꯨꯅ ꯂꯥꯛꯂꯤ꯫ ꯅꯥꯀꯜ ꯑꯃꯗꯅ ꯀꯝꯗꯧꯔꯤ ꯕ꯭ꯔꯤꯖꯤꯠꯇ ꯃꯈꯣꯏꯒꯤ ꯏꯃꯨꯡꯗ ꯑꯁꯤꯒꯨꯝꯕ ꯍꯧꯗꯣꯅ ꯑꯃ ꯊꯣꯛꯂꯕ ꯌꯥꯏ ꯍꯥꯏꯕꯁꯦ ꯈꯪꯕꯗꯒꯤ ꯕ꯭ꯔꯤꯖꯤꯠꯇꯅ ꯂꯩꯀꯥꯏꯒꯤ ꯃꯤꯁꯤꯡ ꯑꯗꯣ ꯇꯥꯟꯅꯅꯕ ꯃꯍꯥꯛ ꯌꯥꯝꯅ ꯀꯟꯅ ꯏꯁꯧ ꯂꯥꯡꯗꯨꯅ ꯈꯟꯅꯔꯤ꯫ ꯉꯍꯥꯟ ꯃꯈꯩ ꯇꯧꯗꯕ ꯃꯑꯣꯡꯗ ꯕ꯭ꯔꯤꯖꯤꯠꯇꯅ ꯀꯣꯏꯂꯥꯎ ꯂꯥꯎꯈꯠꯂꯛꯄ ꯑꯃꯗꯤ ꯈꯟꯅ ꯆꯩꯅꯕꯒꯤ ꯃꯈꯣꯜ ꯇꯥꯕꯗ ꯂꯩꯀꯥꯏꯒꯤ ꯃꯤꯁꯤꯡꯁꯨ ꯃꯊꯪ ꯂꯣꯏꯅ ꯍꯧꯒꯠꯅꯔꯛꯂꯤ ꯑꯗꯨꯒ ꯀꯩꯗꯧꯔꯕꯒꯦ ꯍꯥꯏꯗꯨꯅ ꯍꯪꯂꯛꯂꯤ꯫ ꯃꯇꯝ ꯑꯗꯨꯗ ꯕ꯭ꯔꯤꯖꯤꯠꯇꯅ ꯅꯨꯡꯊꯤꯜ ꯆꯥꯏꯕꯤꯁꯦ ꯑꯩꯅ ꯄꯥꯝꯖꯗ꯭ꯔꯦ, ꯃꯍꯥꯛ ꯃꯄꯥꯝꯗ ꯊꯥꯈ꯭ꯔꯅꯤ, ꯃꯍꯥꯛꯁꯤ ꯑꯩꯒ ꯃꯣꯠ ꯆꯥꯟꯅꯗꯦ ꯍꯥꯏꯗꯨꯅ ꯄꯪꯁꯥꯎꯗ ꯁꯥꯎꯔꯤ꯫ ꯃꯇꯝ ꯃꯔ ꯅꯨꯡꯊꯤꯜ ꯆꯥꯏꯕꯤꯅ ꯀꯩꯗꯧꯔꯕꯒꯦ, ꯑꯩꯕꯨ ꯀꯔꯤ ꯇꯧꯈ꯭ꯔꯕꯒꯦ, ꯑꯩꯕꯨ ꯅꯉꯣꯟꯗ ꯀꯔꯤ ꯀꯥꯏꯈ꯭ꯔꯕꯒꯦ ꯍꯥꯏꯗꯨꯅ ꯍꯪꯉꯤ꯫ ꯃꯇꯝ ꯑꯗꯨꯗ ꯕ꯭ꯔꯤꯖꯤꯠꯇꯅ ꯑꯗꯨꯗꯥ ꯈꯪꯗꯦ, ꯅꯐꯤ ꯂꯣꯏꯁꯜꯂꯨ, ꯅꯄꯥꯝꯗ ꯊꯤꯟꯕꯤꯒꯦ ꯍꯥꯏꯗꯨꯅ ꯀꯟꯅ ꯆꯩꯔꯤ꯫ ꯇꯧꯔꯤꯕ ꯑꯁꯤꯗ ꯅꯨꯡꯊꯤꯜ ꯆꯥꯏꯕꯤꯗꯣ ꯒ꯭ꯌꯥꯟ ꯃꯦꯟꯗꯤ ꯁꯨꯡꯇꯥ ꯇꯥꯗꯅ ꯃꯥꯁꯨ ꯃꯄꯥꯝꯗ ꯆꯠꯂꯅꯤ ꯍꯥꯏꯗꯨꯅ ꯃꯐꯤ ꯃꯔꯣꯜ ꯂꯣꯏꯁꯜꯂꯤ꯫ ꯇꯧꯔꯤꯕ ꯑꯁꯤꯗ ꯃꯌꯥꯝꯅ ꯈꯥꯝꯗꯣꯛꯅꯔꯤ꯫ ꯑꯗꯨꯝꯅ ꯇꯧꯔꯤꯉꯩ ꯃꯇꯝ ꯑꯗꯨꯗ ꯁꯣꯝꯗ ꯃꯣꯍꯣꯟ ꯑꯃꯗꯤ ꯃꯥꯒꯤ ꯃꯆꯥꯅꯨꯄꯥꯒ ꯇꯤꯟꯅꯕ ꯃꯃꯥꯟꯅꯕ ꯑꯗꯨꯒꯤ ꯃꯄꯥꯒ ꯃꯈꯣꯏ ꯈꯣꯡꯕꯨ ꯃꯌꯥꯝ ꯑꯃ ꯂꯥꯛꯄꯗꯨꯗ ꯕ꯭ꯔꯤꯖꯤꯠꯇꯒꯤ ꯏꯃꯨꯡꯗ ꯃꯥꯡꯒꯣꯟꯗ ꯁꯨꯃꯥꯡꯗ ꯑꯣꯏꯔꯝꯂꯤꯕꯁꯤꯡ ꯑꯗꯨ ꯎꯔꯨꯕꯗ ꯃꯈꯣꯏ ꯄꯨꯡꯉꯛꯏ꯫ ꯕ꯭ꯔꯤꯖꯤꯠꯇꯁꯦ ꯀꯔꯤ ꯑꯃꯨꯛ ꯇꯧꯔꯕꯖꯥꯠꯅꯣ ꯍꯥꯏꯗꯨꯅ ꯃꯈꯣꯏꯁꯨ ꯆꯪꯁꯜꯂꯒ ꯀꯩꯗꯧꯅꯕ ꯌꯥꯎꯔꯕꯒꯦ ꯍꯥꯏꯕꯗꯣ ꯈꯪꯗꯣꯛꯅꯕꯒꯤꯗꯃꯛ ꯆꯪꯁꯤꯜꯂꯛꯂꯤ꯫ ꯃꯇꯝ ꯑꯗꯨꯗ ꯃꯌꯥꯝꯅ ꯍꯥꯏ ꯑꯗꯨꯃ ꯇꯧꯕ ꯍꯧꯅꯗꯦ, ꯀꯩꯗꯧꯕꯒꯤꯅꯣ, ꯈꯟꯅ ꯆꯩꯅꯕ ꯍꯥꯏꯕꯁꯤꯗꯤ ꯑꯗꯨꯃꯛ ꯊꯣꯛꯄꯅꯤ, ꯑꯩꯈꯣꯏꯁꯨ ꯑꯗꯨꯃꯉꯥꯏ ꯈꯟꯅꯔꯤꯕꯅꯤ, ꯑꯗꯨꯕꯨ ꯉꯥꯏꯍꯥꯛꯀꯤ ꯈꯟꯅꯕ ꯁꯥꯎꯅꯕ ꯑꯗꯨꯅ ꯄꯨꯟꯁꯤꯒꯤ ꯑꯣꯏꯅ ꯀꯥꯏꯅꯕ ꯌꯥꯕ ꯅꯠꯇꯦ, ꯅꯈꯣꯏ ꯂꯨꯍꯣꯡꯕꯁꯨ ꯀꯨꯏꯗ꯭ꯔꯤꯕꯅꯤ, ꯀꯩꯗꯧꯕꯒꯤ ꯈꯥꯏꯅꯒꯗꯧꯔꯤꯕꯅꯣ ꯍꯥꯏꯗꯨꯅ ꯊꯦꯝꯖꯤꯟꯅꯔꯤ꯫ ꯃꯇꯝ ꯑꯗꯨꯗ ꯕ꯭ꯔꯤꯖꯤꯠꯇꯅ ꯑꯩ ꯄꯥꯝꯗ꯭ꯔꯦ, ꯃꯁꯤꯒꯤ ꯑꯉꯥꯡꯁꯦ ꯑꯩꯅ ꯀꯔꯤꯅꯨꯡꯒꯤ ꯂꯧꯔꯨꯔꯤꯕꯅꯣ ꯈꯪꯗ꯭ꯔꯦ, ꯆꯥꯛ ꯊꯣꯡꯕꯁꯨ ꯍꯩꯇꯦ, ꯐꯤ ꯁꯨꯕꯁꯨ ꯍꯩꯇꯦ, ꯑꯩꯅ ꯋꯥꯐꯝ ꯑꯃꯇꯪ ꯍꯥꯏꯕꯗ ꯃꯥꯅ ꯀꯔꯤꯒꯨꯝꯕ ꯑꯃꯇ ꯍꯩꯇꯦ, ꯑꯗꯨꯅ ꯃꯥꯒ ꯑꯩꯒ ꯃꯣꯠ ꯁꯨꯡꯆꯥ ꯆꯥꯟꯅꯗꯦ ꯍꯥꯏꯗꯨꯅ ꯄꯪꯁꯥꯎꯗ ꯁꯥꯎꯔꯤ꯫ ꯃꯇꯝ ꯑꯗꯨꯗ ꯅꯨꯡꯊꯤꯜ ꯆꯥꯏꯕꯤꯅ ꯀꯔꯤꯅꯣ ꯍꯥꯏꯔꯤꯕꯁꯤꯕꯨ, ꯆꯥꯛ ꯏꯟꯖꯥꯡ ꯊꯣꯡꯕ ꯊꯥꯛꯄ ꯐꯤꯁꯨ ꯐꯤꯖꯥꯝꯕꯗ ꯑꯩꯉꯣꯟꯗꯒꯤ ꯍꯦꯟꯅ ꯇꯥꯕ ꯂꯩꯄꯣꯟꯇꯦ, ꯂꯩꯀꯥꯏ ꯃꯤꯌꯥꯝꯅ ꯑꯩꯅ ꯊꯣꯡꯕ ꯏꯟꯖꯥꯡ, ꯑꯩꯅ ꯊꯣꯡꯕ ꯆꯥꯛ, ꯑꯩꯅ ꯁꯨꯕ ꯁꯤꯡꯖꯨ ꯍꯥꯏꯗꯅ ꯃꯤ ꯄꯨꯝꯅꯃꯛꯅ ꯇꯥꯟꯅꯔꯤꯕꯅꯤ, ꯑꯗꯨꯒ ꯃꯥ ꯃꯁꯥꯅ ꯐꯥꯎꯕꯗ ꯍꯥꯎꯏ ꯍꯥꯏꯈ꯭ꯔꯤꯕꯅꯤ, ꯑꯗꯨꯒ ꯀꯔꯤꯅꯣ ꯃꯥꯅ ꯉꯁꯤ ꯍꯥꯏꯔꯛꯂꯤꯕ ꯃꯌꯥꯝ ꯑꯁꯤꯕꯨ ꯍꯥꯏꯗꯨꯅ ꯅꯨꯡꯊꯤꯜ ꯆꯥꯏꯕꯤꯗꯣ ꯋꯥꯈꯜ ꯑꯁꯨꯝ ꯇꯧꯔꯛꯄꯗꯒꯤꯗꯤ ꯋꯥꯈꯜ ꯑꯃ ꯂꯥꯛꯂꯗꯨꯅ ꯐꯔꯦ ꯑꯗꯨꯗꯤ ꯑꯩ ꯆꯠꯂꯒꯦ ꯍꯥꯏꯗꯨꯅ ꯅꯨꯡꯊꯤꯜ ꯆꯥꯏꯕꯤꯗꯣ ꯃꯐꯤ ꯃꯔꯣꯟ ꯄꯨꯝꯅꯃꯛ ꯌꯣꯝꯁꯜꯂꯒ ꯃꯍꯥꯛ ꯃꯄꯥꯝꯂꯣꯝꯗ ꯍꯜꯂꯛꯂꯤ꯫ ꯃꯌꯥꯝꯅ ꯈꯥꯝꯕꯗꯨꯁꯨ ꯀꯔꯤꯃꯠꯇ ꯌꯥꯗ꯭ꯔꯦ꯫ ꯅꯨꯡꯊꯤꯜ ꯆꯥꯏꯕꯤꯗꯣ ꯑꯗꯨꯃꯛ ꯆꯠꯈꯤꯕꯅ ꯃꯍꯥꯛ ꯃꯌꯨꯝ ꯌꯧꯈ꯭ꯔꯤ꯫ ꯃꯌꯥꯝꯅꯁꯨ ꯃꯥꯕꯨ ꯃꯌꯨꯝꯗ ꯌꯧꯈꯤꯕ ꯃꯇꯝꯗ ꯑꯁꯣꯏ ꯑꯉꯥꯝ ꯌꯥꯎꯗꯅꯕ ꯍꯥꯏꯗꯨꯅ ꯏꯟꯅꯔꯛꯂꯤꯕꯅꯤ꯫ ꯅꯨꯡꯊꯤꯜ ꯆꯥꯏꯕꯤꯒꯤ ꯃꯃꯥꯗ ꯐꯖꯅ ꯑꯩꯈꯣꯏ ꯕ꯭ꯔꯤꯖꯤꯠꯇꯗꯣ ꯁꯥꯎꯗꯅꯕ ꯇꯞꯅ ꯍꯥꯏꯅꯒꯦ, ꯀꯔꯤ ꯃꯔꯝꯒꯤꯅꯣ ꯍꯥꯏꯕꯗꯣ ꯍꯪꯗꯣꯛꯅꯒꯦ, ꯑꯗꯨꯒ ꯅꯨꯡꯊꯤꯜ ꯆꯥꯏꯕꯤꯁꯦ ꯂꯧꯕ ꯑꯃꯨꯛ ꯂꯥꯛꯀꯦ ꯍꯥꯏꯔꯝꯂꯗꯨꯅ ꯕ꯭ꯔꯤꯖꯤꯠꯇꯒꯤ ꯌꯨꯝꯊꯪꯅꯕ ꯃꯔꯤ ꯃꯇꯥ ꯈꯔ ꯋꯥꯔꯤ ꯈꯔ ꯁꯥꯟꯅꯔꯕ ꯃꯇꯨꯡꯗ ꯑꯃꯨꯛ ꯕ꯭ꯔꯤꯖꯤꯠꯇꯒꯤ ꯌꯨꯝꯂꯣꯝꯗ ꯍꯜꯂꯛꯂꯤ꯫ ꯑꯁꯨꯝꯅ ꯇꯧꯗꯨꯅ ꯕ꯭ꯔꯤꯖꯤꯠꯇꯁꯨ ꯅꯨꯡꯊꯤꯜ ꯆꯥꯏꯕꯤꯕꯨ ꯃꯌꯨꯝꯂꯣꯝꯗ ꯍꯟꯍꯟꯈ꯭ꯔꯤ꯫ ꯃꯌꯥꯝꯁꯨ ꯃꯊꯪ ꯂꯣꯏꯅꯃꯛ ꯍꯟꯅꯈ꯭ꯔꯤ꯫ ꯃꯇꯝꯁꯤ ꯑꯍꯤꯡꯒꯤ ꯄꯨꯡ 2 ꯇꯥꯔꯕꯅꯤ꯫ ꯁꯣꯝꯗꯅ ꯀꯝꯗꯧꯔꯤ ꯃꯣꯍꯣꯟ ꯑꯃꯗꯤ ꯃꯈꯣꯏꯒꯤ ꯀꯥꯡꯕꯨꯁꯤꯡ ꯑꯃꯗꯤ ꯃꯣꯍꯟꯒꯤ ꯃꯆꯥꯅꯨꯄꯥ ꯑꯗꯨꯒꯤ ꯃꯃꯥꯟꯅꯕ ꯑꯗꯨꯒꯤ ꯃꯄꯥ ꯃꯈꯣꯏꯉꯩ ꯇꯧꯗꯨꯅ ꯕ꯭ꯔꯤꯖꯤꯠꯇꯒꯤ ꯏꯃꯨꯡ ꯑꯁꯤꯗ ꯃꯤ ꯆꯤꯠꯊꯔꯛꯄ ꯉꯥꯏꯗꯨꯅ ꯂꯩꯔꯤꯕꯅꯤ꯫ ꯃꯤ ꯍꯦꯛ ꯆꯤꯠꯊꯔꯛꯄꯒ ꯆꯣꯡꯁꯤꯟꯗꯨꯅ ꯕ꯭ꯔꯤꯖꯤꯠꯇꯕꯨ ꯍꯦꯛꯇ ꯍꯥꯠꯇꯣꯛꯂꯁꯤ ꯍꯥꯏꯗꯨꯅ ꯃꯗꯨ ꯄꯨꯝꯅꯃꯛ ꯈꯪꯂꯕ ꯕ꯭ꯔꯤꯖꯤꯠꯇꯅ ꯃꯍꯥꯛꯁꯨ ꯃꯐꯤ ꯃꯔꯣꯟ ꯄꯨꯝꯅꯃꯛ ꯌꯣꯝꯁꯤꯟꯗꯨꯅ ꯁꯦꯝꯕ ꯁꯥꯕ ꯄꯨꯡꯂꯣꯏ ꯂꯣꯏꯔꯤ꯫ ꯃꯁꯤꯒꯤ ꯃꯇꯨꯡ ꯕ꯭ꯔꯤꯖꯤꯠꯇꯗꯣ ꯐꯤꯔꯣꯟ ꯌꯣꯝꯁꯤꯟꯕ ꯂꯣꯏꯔꯗꯨꯅ ꯃꯅꯤꯡꯂꯣꯝꯗ ꯇꯞꯅ ꯊꯣꯡ ꯍꯥꯡꯗꯣꯛꯂꯒ ꯃꯈꯣꯏꯒꯤ ꯏꯃꯨꯡꯒꯤ ꯃꯩ ꯄꯨꯝꯅꯃꯛ ꯃꯨꯊꯠꯂꯒ ꯃꯅꯤꯡꯊꯣꯡ ꯍꯥꯡꯗꯣꯛꯂꯒ ꯃꯍꯥꯛ ꯃꯅꯤꯡ ꯐꯥꯎꯗꯨꯅ ꯑꯗꯨꯃꯛ ꯆꯠꯈ꯭ꯔꯤ꯫ ꯁꯣꯝꯗꯅ ꯀꯝꯗꯧꯔꯤ ꯃꯣꯍꯣꯟ ꯍꯣꯏꯒꯤ ꯀꯥꯡꯕꯨ ꯑꯗꯨꯅ ꯌꯨꯝ ꯑꯗꯨꯗ ꯃꯩ ꯊꯥꯜꯂꯤꯕꯗꯣ ꯃꯨꯠꯈꯤꯕ ꯑꯗꯨꯅ ꯃꯔꯝ ꯑꯣꯏꯔꯒ ꯃꯅꯤꯡ ꯊꯣꯡ ꯍꯥꯡꯕꯗꯣ ꯈꯪꯍꯧꯗ꯭ꯔꯤ꯫ ꯑꯗꯨꯕꯨ ꯃꯌꯥꯝ ꯆꯤꯛꯊꯅꯕ ꯉꯥꯏꯔꯕ ꯃꯇꯨꯡ ꯃꯤ ꯆꯤꯛꯊꯔꯦ ꯍꯥꯏꯕ ꯀꯥꯟꯗꯨꯗ ꯕ꯭ꯔꯤꯖꯤꯠꯇꯒꯤ ꯏꯃꯨꯡꯗ ꯆꯪꯉꯛꯂꯤ꯫ ꯆꯪꯕ ꯌꯥꯕ ꯖꯒꯥ ꯑꯁꯨꯝ ꯊꯤꯔꯛꯄꯗ ꯃꯅꯤꯡ ꯊꯣꯡ ꯍꯥꯡꯂꯒ ꯂꯩꯔꯝꯕꯗꯒꯤ ꯃꯈꯣꯏ ꯃꯅꯤꯡꯂꯣꯝꯗ ꯄꯔꯞ ꯆꯪꯁꯤꯟꯗꯨꯅ ꯕ꯭ꯔꯤꯖꯤꯠꯇꯕꯨ ꯀꯣꯏꯊꯤ ꯊꯤꯔꯛꯏ꯫ ꯑꯗꯨꯕꯨ ꯕ꯭ꯔꯤꯖꯤꯠꯇꯗꯤ ꯐꯪꯕ ꯀꯧꯕ ꯂꯩꯈꯤꯗ꯭ꯔꯦ꯫ ꯑꯗꯨꯝꯅ ꯂꯩꯔꯤꯉꯩ ꯃꯇꯝ ꯑꯗꯨꯗ ꯂꯩꯀꯥꯏ ꯃꯤꯌꯥꯝꯅ ꯀꯔꯤꯅꯣ ꯕ꯭ꯔꯤꯖꯤꯠꯇꯒꯤ ꯏꯃꯨꯡ ꯑꯁꯤꯗ ꯉꯔꯪ ꯉꯪꯕꯝ ꯇꯥꯏ, ꯀꯔꯤꯃꯨꯛ ꯇꯧꯔꯕꯖꯥꯠꯅꯣ ꯍꯥꯏꯗꯨꯅ ꯊꯣꯛꯅꯔꯛꯄꯗꯗꯤ ꯃꯣꯍꯣꯟ ꯍꯣꯏꯒꯤ ꯀꯥꯡꯕꯨꯅ ꯌꯨꯝ ꯃꯅꯨꯡꯗ ꯆꯪꯉꯒ ꯕ꯭ꯔꯤꯖꯤꯠꯇꯕꯨ ꯊꯤꯔꯤꯉꯩ ꯃꯇꯝ ꯑꯣꯏꯕꯅꯤꯅ ꯃꯌꯥꯝꯅ ꯌꯨꯝ ꯃꯅꯨꯡꯗ ꯀꯩꯅꯣꯝꯃ ꯇꯧꯔꯦ ꯍꯥꯏꯗꯨꯅ ꯍꯧꯖꯤꯛ ꯂꯨꯝꯐꯨ ꯇꯨꯝꯊꯔꯨꯔꯕ ꯑꯃꯗꯤ ꯇꯨꯃꯤꯟ ꯂꯩꯔꯨꯔꯕꯁꯤꯡ ꯍꯧꯖꯤꯛ ꯂꯣꯏꯅꯃꯛ ꯍꯧꯒꯠꯅꯔꯛꯇꯨꯅ ꯀꯩꯅꯣꯝꯃ ꯇꯧꯔꯦ ꯍꯥꯏꯗꯨꯅ ꯃꯩ ꯊꯥꯟꯂꯛꯇꯨꯅ ꯄꯨꯡꯉꯥꯟ ꯉꯥꯜꯂꯤ꯫ ꯍꯧꯖꯤꯛꯇꯤ
Bridget-tagi imungda changlaga leiramlibasing aduna tapna thunaragli aduga makhoi kaimna tawbana te yofam asida Bridget-taga unaba lakbani kawwa tamandabadуда aikoi maninglomda changaga yengubani haiduna khumi adubu leiriba miyam aduna kari nakoina Bridget-ta kawbagi makhol aikoi tahauti nakoina Bridget-ta harnaba honaba natra aduga tawriba thawdoksing asi nakoina tohonba ngakta natra haiduna mayam changduna makhoibu phuba yaba phuri asumna tawduna Mohonsu lekai miyangi mamangda ikaiba nangduna mayum lomda halakhi aduga Mohongi masanupa adugi mamanaba adugi mapa adusu ikaiba nangduna mayum lomda chatkhi masigi matungdagidi makhoi masanupa ani maksu loinamak sinakhri aduna makhoigi anoga punsi amada mai wansinaduna laikhi aduga nongalaknabada Bridget-ta do thiba damak phangkhidre karai chakrabano haibasu mayam karimta khangaudri mayamna hainaribana Mohon hoiki kangbuna Bridget-ta do hatoklaga karai don amada phumlamlani haiduna mayam do limpu ngangnakhi masigi matungdagidi Mohonsu yamna kanna nari mayamna changduna phukhibadugi laihau hauduna masado ana loiribani nakalamadana kamdori Bridget-ta mahaksu jingnung aduda amuk laktuna Bridget-trana mahaki oza oiriba amaiba Korean phababu koithi thirakli amai thangda amaiba Korean phaba thengrabada thokriba thawdoksing adugi wari pumba loinamak liri wafam singado tarubada Korean phabana o nahak aigi isanupiga honglabako haiduna yamna haraujaki aduga Korean phabana mahaki nupi tharu asangbidi kamdo hauri haiduna hangi matamaduda Bridget-tana mahaksu anaba ma leiduna yamna kana naduna lehauri adubu aina layengbadagi kharadi phahurabani tawgatapu ozagi imungi akoibada timu laibu phatabada sau saduna lehaure ozana hana sijindaramba laisingdo mali hairakpada Korean phabana hoi chumi mado aina sijindaramba lai ngaktani maramaduna haujikte khoisu khulda halasi aduduga aikoi anima khulgi tanthorakpa amata nati Mohon haibani pa aduna tanthorakpani maramaduna haujik ibani changduna Mohondaki aikoigi makraba loksing mungadabani haujikki chatlasi haiduna Bridget-ta amati Korean phaba khulda amu halakhi Korean phaba khulda amu halakle haiba tabada somda Mohondi masado ipai thabairi kari amuk torkadoriba jatno haiduna madugi matungda nongmayu anganba amada Bridget-ta amati Korean phaba Mohongi yumda lai matamadu Mohondi masado chatpa phawang ngamdre yamna sonjallamle maramaduna Bridget-taga amadi Korean phababu ubada masado swai lauribani Korean phabana mahaki mangkhraba lawsing punamak mangonda handokpiyu hairakpada Mohona madugidi upai karibata leiti aigi mingda onkhrabani hairakpada Korean phaba wa makha taramdana phare adodi ai amuk chalukhige hairakpada Mohonsu khangde kari tarukadoribano haibasi Bridget-ta amadi Korean phaba makhoi anigi makutta hanjan maithi khrabanina hanta mukti thawai hingnaroi haibasi khangbanina Mohona phare nangi lawado ai handoklage aduga nangna aigi icha imo isu singa sidi karimata sulalaganu ko aigi icha amasu mangkhre adon hairakpada Korean phaba wa makha taramdana adudi ai hayeng dhokaba numisda lakcharagi che chang punamak surunaba thambiramo hairamlaga Bridget-taga makhoi ani chatkri asamna tawduna matam kharagi matung Korean phabasu mahaki lawsingdo hanjanjari aduga Bridget-tasu mahaka luhungkhrabi nungthil chaibi do Korean phabana lawsanduna leminaro hairakpadagi Bridget-tasu nungthil chaibi bu mahanga lawsinduna makhoi ani do nunga yaifana mahusagi punsida hanjanduna ingna sikna nunga yabi marang kaina pale aduga Korean phabasu mahaki mangkhraba lawsing amu hanjanjaduna amadi mahaka matam kuina kaidarurabi tharoa singbiga amu hana unaduna mukhoi harau nunga yaifana parminnakhi mathang manau naina sathajarakpa Bridget-tagi mahai hariba wari asi matang ngaswaita losinjari mayam aina wari asi pathok charpa matamda soikiba lankhiba yaurabasu tabiriba punamakna puchal chauna ngakpigani mayambu aroibada amuka hanna khurumjari